ꯒꯨꯗ ꯃꯣꯔꯅꯤꯡ ꯃꯌꯥꯝ, ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤ ꯑꯃꯨꯛꯀ ꯚꯤꯗꯤꯑꯣ ꯃꯆꯥ ꯑꯃ ꯄꯨꯗꯨꯅ ꯂꯥꯛꯆꯔꯦ꯫ ꯑꯥꯔꯇꯤꯀꯜ ꯑꯃ ꯂꯥꯛꯄꯗꯒꯤ ꯃꯌꯥꯝꯗ ꯎꯠꯆꯒꯦꯅ ꯄꯨꯔꯛꯄ ꯚꯤꯗꯤꯑꯣꯅꯤ, ꯇꯧꯖꯔꯛꯄ ꯚꯤꯗꯤꯑꯣꯅꯤ꯫ ꯃꯌꯥꯝ ꯑꯃꯗ ꯃꯤꯠꯌꯦꯡ ꯇꯥꯃꯤꯟꯅꯁꯤ꯫ ꯉꯁꯤꯒꯤ ꯚꯤꯗꯤꯑꯣꯁꯤꯗꯤ, ꯉꯁꯤꯒꯤ ꯑꯥꯔꯇꯤꯀꯜꯁꯤꯗꯤ ꯃꯃꯥꯡꯗ ꯄꯨꯔꯛꯇ꯭ꯔꯤꯕ ꯑꯥꯔꯇꯤꯀꯜ, ꯏꯇꯣꯞ ꯇꯣꯞꯄ ꯑꯥꯔꯇꯤꯀꯜꯅꯤ꯫ ꯑꯗꯨ ꯃꯌꯥꯝꯗ ꯑꯩ ꯎꯠꯆꯔꯛꯀꯦ꯫ ꯑꯗꯨ ꯑꯍꯥꯟꯕꯃꯛꯇꯗ ꯑꯩꯒꯤ ꯂꯣꯀꯦꯁꯟ ꯑꯝꯇ ꯇꯥꯛꯆꯔꯝꯒꯦ ꯃꯌꯥꯝꯗ꯫ ꯃꯌꯥꯝ, ꯑꯩꯒꯤ ꯂꯣꯀꯦꯁꯟꯁꯦ ꯁꯉꯥꯛꯐꯝ ꯄꯦꯇ꯭ꯔꯣꯜ ꯄꯝ ꯃꯃꯥꯡꯗ ꯎꯔꯤꯕ ꯄꯦꯇ꯭ꯔꯣꯜ ꯄꯝꯁꯤꯒꯤ ꯍꯦꯛ ꯑꯣꯄꯣꯖꯤꯠꯇ ꯋꯥꯇꯔ ꯇꯦꯡꯀꯤ ꯑꯃ ꯂꯩꯕꯅꯦ, ꯑꯗꯨꯒꯤ ꯂꯥꯏꯟꯃꯛꯇꯗ ꯂꯩꯖꯔꯕꯅꯤ ꯈꯥꯝꯗꯅ꯫ ꯃꯌꯥꯝ ꯑꯃꯨꯛꯇꯪ ꯅꯨꯡꯁꯤꯕꯤꯗꯨꯅ ꯂꯦꯡꯊꯣꯛꯄꯤꯔꯛꯑꯣ꯫ ꯑꯁ, IITꯒꯤ ꯁ꯭ꯇꯨꯗꯦꯟ ꯈꯔ ꯂꯥꯛꯏ, ꯃꯣꯏꯁꯦ ꯑꯝꯇ ꯌꯦꯡꯍꯟꯖꯔꯝꯈꯤꯒꯦ, ꯃꯣꯏꯁꯦ ꯈꯔ ꯂꯧꯒꯟꯕꯅꯤ꯫ This one. This one. 1500. This one? 550 only. Only. 1500. ꯃꯌꯥꯝ, ꯃꯣꯏꯁꯦ ꯑꯝꯇ ꯂꯣꯏꯁꯤꯜꯂꯒ ꯑꯩ ꯚꯤꯗꯤꯑꯣꯁꯦ ꯀꯟꯇꯤꯅ꯭ꯌꯨ ꯇꯧꯖꯔꯛꯀꯦ꯫ ꯃꯌꯥꯝ, ꯑꯃꯨꯛꯀ ꯍꯧꯔꯁꯤ꯫ ꯑꯩꯅ ꯎꯠꯆꯅꯤꯡꯕ ꯑꯥꯔꯇꯤꯀꯜꯗꯣ ꯑꯩ ꯎꯠꯆꯔꯛꯑꯒꯦ꯫ ꯁꯤꯗ ꯂꯩꯔꯦ ꯃꯌꯥꯝ, ꯑꯃꯨꯛꯇꯪ ꯃꯤꯠꯌꯦꯡ ꯇꯥꯕꯤꯌꯨ꯫ ꯁꯤꯗ ꯂꯩꯔꯦ ꯉꯁꯤꯒꯤ ꯑꯥꯔꯇꯤꯀꯜꯁꯤꯗꯤꯀꯣ ꯃꯌꯥꯝ, ꯃꯁꯤ ꯍꯦꯛ ꯄꯨꯈꯤꯕꯗ ꯌꯨꯝꯗ ꯏꯟꯁꯥꯡ ꯑꯍꯥꯎꯕ ꯁꯣꯏꯗ꯭ꯔꯦ꯫ ꯃꯁꯤ ꯅꯨꯄꯤ ꯑꯉꯥꯡꯅ ꯌꯥꯝ ꯄꯥꯝꯖꯕ ꯑꯥꯔꯇꯤꯀꯜꯅꯤ꯫ ꯅꯨꯄꯤꯅ ꯍꯔꯥꯎꯃꯟꯈꯤꯗꯨꯅ ꯏꯟꯁꯥꯡ ꯑꯍꯥꯎꯕ ꯊꯣꯡꯉ ꯄꯤꯖꯒꯗꯕ ꯑꯥꯔꯇꯤꯀꯜꯅꯤ꯫ ꯀꯥꯔꯄꯦꯠꯅꯤꯀꯣ ꯃꯌꯥꯝ꯫ ꯃꯌꯥꯝꯁꯨ ꯐꯥꯒꯤ ꯇꯧꯕꯅꯤꯀꯣ, ꯉꯥꯏꯍꯥꯛ ꯅꯣꯛꯁꯦꯅ꯫ ꯀꯥꯔꯄꯦꯠꯅꯤ, ꯌꯥꯝ ꯐꯖꯕ ꯀꯥꯔꯄꯦꯠꯅꯤ꯫ ꯃꯅꯨꯡꯒꯤ ꯑꯩ ꯎꯠꯆꯔꯛꯀꯦ꯫ ꯁꯤ ꯂꯩꯔꯦ, ꯇꯥꯏꯜꯁꯇ ꯊꯥꯕꯗ ꯑꯩꯈꯣꯏꯒꯤ ꯃꯅꯨꯡꯗ ꯒ꯭ꯔꯤꯞ ꯍꯥꯞꯄ, ꯔꯕꯔ ꯒ꯭ꯔꯤꯞ ꯌꯥꯎꯕ ꯀꯥꯔꯄꯦꯠꯇꯨꯅꯤ꯫ ꯑꯩꯈꯣꯏ ꯇꯥꯏꯜꯁꯇ ꯊꯥꯕ ꯀꯥꯟꯗ ꯆꯦꯟꯊꯣꯛ ꯆꯦꯟꯁꯤꯟ ꯇꯧꯗꯅꯤꯡꯉꯥꯏ꯫ ꯌꯥꯝ ꯐꯖꯩ, ꯌꯥꯝ ꯐꯖꯩ꯫ ꯃꯁꯤ ꯀꯥꯔꯄꯦꯠꯁꯦ ꯍꯦꯛ ꯂꯩꯔ ꯄꯨꯈꯤꯕꯗ ꯁꯨꯡꯁꯣꯏ ꯁꯣꯏꯗꯅ ꯏꯟꯁꯥꯡ ꯑꯍꯥꯎꯕꯗꯤ ꯁꯣꯏꯗ꯭ꯔꯕꯅꯦ꯫ ꯃꯁꯤꯒꯤ ꯃꯆꯨ ꯑꯩ ꯃꯆꯨ ꯃꯔꯤ ꯂꯥꯛꯄꯅꯤ꯫ ꯁꯤꯗꯅ ꯄꯤꯡꯛ ꯑꯃ ꯂꯩꯖꯔꯦ, ꯄꯤꯡꯛꯁꯨ ꯌꯥꯝ ꯐꯖꯩ꯫ ꯑꯗꯨꯗꯒꯤ ꯍꯥꯏꯐꯦꯠ ꯃꯦꯔꯨꯟ ꯇꯥꯕ ꯑꯃꯁꯨ ꯌꯥꯎꯔꯤ, ꯀꯣꯐꯤ ꯃꯦꯔꯨꯟ ꯇꯥꯕ ꯑꯃꯁꯨ ꯌꯥꯎꯔꯤ꯫ ꯃꯅꯨꯡꯒꯤ ꯒ꯭ꯔꯤꯞ ꯎꯠꯆꯔꯛꯀꯦ, ꯔꯕꯔ ꯒ꯭ꯔꯤꯞꯅꯤꯀꯣ ꯃꯌꯥꯝ꯫ ꯑꯗꯨꯒ ꯁꯥꯏꯖꯅ 7 ꯕꯥꯏ 9, 7ꯁꯤꯅ ꯄꯥꯛꯀꯗꯕ, ꯑꯗꯨꯒ 9ꯅ ꯁꯥꯡꯒꯗꯕꯀꯣ ꯃꯌꯥꯝ꯫ ꯃꯁꯤ 7 ꯕꯥꯏ 9ꯅꯤ꯫ ꯃꯁꯤꯗ ꯁꯥꯏꯖ ꯑꯅꯤ ꯂꯥꯛꯏ, 5 ꯕꯥꯏ 7 ꯑꯃꯁꯨ ꯂꯩ, ꯑꯗꯨꯁꯨ ꯎꯠꯆꯔꯛꯀꯦ ꯑꯩ꯫ ꯑꯗꯨꯒ ꯃꯁꯤꯒꯤ ꯄ꯭ꯔꯥꯏꯁꯅ 2300꯫ ꯃꯌꯥꯝ ꯑꯝꯇ ꯂꯦꯡꯊꯣꯛꯄꯤꯔꯛꯑꯣ, ꯃꯌꯥꯝꯅ ꯁꯞꯄꯣꯔꯠ ꯇꯧꯕꯗꯒꯤ ꯁꯤ ꯌꯧꯁꯟꯖꯔꯛꯄꯅꯤ꯫ ꯑꯗꯨꯒ ꯉꯁꯤ ꯈꯛꯇ ꯊꯦꯡꯅꯕ ꯏꯆꯤꯟ ꯏꯅꯥꯎ, ꯚꯤꯗꯤꯑꯣꯁꯦ ꯉꯁꯤ ꯈꯛꯇ ꯊꯦꯡꯅꯕ ꯏꯆꯤꯟ ꯏꯅꯥꯎ ꯑꯣꯏꯔꯒꯅ ꯁꯕꯁꯀ꯭ꯔꯥꯏꯕ ꯇꯧꯁꯜꯂ ꯊꯝꯕꯤꯌꯨ꯫ ꯃꯇꯝ ꯃꯇꯝꯒꯤ ꯑꯣꯏꯕ ꯚꯤꯗꯤꯑꯣ ꯑꯗꯨꯝ ꯄꯨꯖꯔꯛꯄꯅꯤ꯫ ꯁꯨꯁꯀꯤ ꯑꯥꯏꯇꯦꯝ ꯃꯈꯟ ꯃꯈꯟ ꯑꯗꯨꯝ ꯃꯇꯝ ꯃꯇꯝꯒꯤ ꯄꯨꯖꯔꯛꯄꯅꯤ꯫ ꯑꯗꯨꯅ ꯃꯌꯥꯝ ꯑꯝꯇꯪ ꯁꯕꯁꯀ꯭ꯔꯥꯏꯕ ꯇꯧꯁꯟꯕꯤꯔꯝꯃꯨ ꯁꯞꯄꯣꯔꯠ ꯇꯧꯕ ꯑꯣꯏꯅ꯫ ꯑꯗꯨ ꯃꯌꯥꯝ ꯁꯤꯗꯁꯨ ꯂꯩꯔꯦꯀꯣ꯫ ꯉꯁꯥꯏ ꯑꯩ ꯍꯥꯏꯖꯈꯤꯕ ꯃꯇꯨꯡ ꯏꯟꯅ ꯁꯥꯏꯖ ꯑꯅꯤ ꯂꯥꯛꯏ ꯍꯥꯏꯕꯗꯣ, ꯁꯤꯅ 5 ꯕꯥꯏ 7, 5 ꯄꯥꯛꯀꯗꯕ, 7 ꯁꯥꯡꯒꯗꯕꯀꯣ꯫ ꯁꯦꯝꯅꯤ, ꯃꯅꯨꯡ ꯑꯗꯨꯝ ꯒ꯭ꯔꯤꯞ ꯌꯥꯎꯕꯤꯗꯨꯅꯤ, ꯁꯦꯝ ꯑꯥꯔꯇꯤꯀꯜ ꯉꯥꯛꯇꯅꯤ꯫ ꯑꯗꯣ ꯁꯥꯏꯖꯇ ꯗꯤꯐ꯭ꯔꯦꯟꯁ ꯂꯥꯛꯄꯅꯤ, ꯑꯗꯨꯒ ꯁꯥꯏꯖꯀꯤ ꯗꯤꯐ꯭ꯔꯦꯟꯁ ꯃꯇꯨꯡ ꯏꯟꯅ ꯄ꯭ꯔꯥꯏꯁꯇꯨꯁꯨ ꯗꯤꯐ꯭ꯔꯦꯟꯁ ꯂꯥꯛꯆꯩ꯫ ꯃꯁꯤꯒꯤꯅ 5 ꯕꯥꯏ 7ꯁꯤꯅ 1800, ꯑꯗꯨꯒ 7 ꯕꯥꯏ 9ꯗꯨꯅ 2300꯫ ꯑꯗꯨ ꯃꯌꯥꯝ ꯑꯩꯒꯤ ꯚ꯭ꯌꯨꯋꯔ ꯑꯃꯁꯨꯡ ꯑꯩꯒꯤ ꯁꯕꯁꯀ꯭ꯔꯥꯏꯕꯔꯒꯤꯗꯃꯛꯇꯗꯤ ꯑꯗꯨꯝ ꯈꯔ ꯇꯥꯖꯔꯛꯀꯅꯤ꯫ ꯃꯌꯥꯝ ꯑꯝꯇ ꯂꯦꯡꯊꯣꯛꯄꯤꯔꯛꯑꯣ꯫ ꯏꯟꯁꯥꯡ ꯑꯍꯥꯎꯕ ꯆꯥꯅꯤꯡꯕ ꯀꯁꯇꯃꯔꯁꯤꯡꯗꯤ ꯇꯞ ꯇꯞ ꯄꯥꯏꯈꯤ ꯃꯌꯥꯝ꯫ ꯑꯗꯨꯅ ꯃꯌꯥꯝ ꯑꯝꯇ ꯂꯦꯡꯊꯣꯛꯄꯤꯔꯛꯑꯣ ꯏꯟꯁꯥꯡ ꯑꯍꯥꯎꯕ ꯆꯥꯅꯤꯡꯉꯥꯏꯗꯃꯛꯇ꯫ ꯑꯗꯨ ꯃꯌꯥꯝ ꯁꯨꯁꯀꯤ ꯑꯥꯔꯇꯤꯀꯜꯁꯨ ꯑꯃꯨꯛꯇꯪ ꯎꯠꯆꯔꯝꯒꯦ꯫ ꯀꯔꯝꯕ ꯀꯔꯝꯕ ꯂꯩꯔꯤ, ꯀꯔꯝꯕ ꯀꯔꯝꯕ ꯂꯩꯇꯦ ꯍꯥꯏꯕꯗꯣ ꯃꯌꯥꯝ ꯑꯝꯇꯪ ꯃꯤꯠꯌꯦꯡ ꯇꯥꯕꯤꯌꯣ꯫ ꯑꯗꯨ ꯃꯌꯥꯝꯅ ꯁꯨꯝ ꯌꯦꯡꯅ ꯌꯦꯡꯅ ꯁꯞꯄꯣꯔꯠ ꯇꯧꯕ ꯑꯣꯏꯅ ꯂꯥꯏꯛ ꯑꯝꯇꯪ ꯅꯝꯁꯤꯟꯕꯤꯔꯝꯕ ꯑꯩ ꯎꯠꯆꯔꯛꯑꯒꯦ꯫ ꯑꯗꯨꯒ ꯈꯪꯗꯕ ꯃꯔꯨꯞ ꯃꯄꯥꯡ ꯂꯩꯔꯒꯅ ꯈꯪꯅꯤꯡꯉꯥꯏꯗꯃꯛꯇ, ꯑꯍꯣꯡ ꯑꯆꯥꯎ ꯂꯩꯕꯁꯦ ꯈꯪꯅꯤꯡꯉꯥꯏꯗꯃꯛꯇ ꯁꯤꯌꯔ ꯑꯝꯇ ꯇꯧꯊꯣꯛꯄꯤꯔꯝꯕ, ꯁꯞꯄꯣꯔꯠ ꯇꯧꯕ ꯑꯣꯏꯅ ꯑꯝꯇꯪ ꯇꯧꯕꯤꯔꯝꯃꯣ ꯁꯨꯝ ꯌꯦꯡꯅ ꯌꯦꯡꯅ ꯃꯌꯥꯝ꯫ ꯃꯌꯥꯝꯒꯤ ꯁꯞꯄꯣꯔꯠ ꯌꯥꯝ ꯗꯔꯀꯥꯔ ꯇꯥꯖꯔꯤ꯫ ꯃꯌꯥꯝꯅ ꯁꯞꯄꯣꯔꯠ ꯇꯧꯕꯗꯤ ꯇꯞ ꯇꯞꯅ ꯁꯤ ꯌꯧꯁꯤꯟꯖꯔꯛꯄꯅꯤ꯫ ꯑꯗꯣ ꯃꯌꯥꯝ ꯁꯞꯄꯣꯔꯠ ꯇꯧꯕ ꯀꯥꯎꯕꯤꯅꯨ꯫ ꯃꯌꯥꯝ ꯕꯨꯠꯁ ꯂꯩꯔꯤ, ꯆꯦꯜꯁꯤ ꯂꯩꯔꯤꯀꯣ ꯃꯌꯥꯝ꯫ ꯆꯦꯜꯁꯤꯒꯤ ꯑꯥꯏꯇꯦꯝꯁꯨ ꯋꯥꯠꯇꯦ, ꯕꯨꯠꯁ ꯑꯥꯏꯇꯦꯝ ꯋꯥꯠꯇꯦ, ꯔꯟꯅꯤꯡ ꯁꯨꯁ ꯑꯥꯏꯇꯦꯝ ꯋꯥꯠꯇꯦ, ꯁ꯭ꯅꯤꯀꯔ ꯋꯥꯠꯇꯦ, ꯂꯣꯐꯔ ꯂꯩꯔꯤ꯫ ꯃꯌꯥꯝ ꯑꯃꯨꯛꯇ ꯃꯤꯠꯌꯦꯡ ꯇꯥꯕꯤꯌꯨ꯫ ꯑꯄꯥꯝꯕ ꯌꯥꯎꯔꯗꯤ ꯊꯣꯛꯂꯛꯄ ꯌꯥꯅꯤꯡꯉꯥꯏꯗꯃꯛꯇ ꯁꯨꯁꯀꯤ ꯑꯥꯏꯇꯦꯝꯗꯁꯨ꯫ ꯑꯗꯣ ꯃꯌꯥꯝ, ꯉꯁꯤ ꯑꯩꯅ ꯇꯧꯖꯔꯤꯕ ꯊꯕꯛꯁꯤꯗꯤ ꯌꯥꯝ ꯍꯩꯅ ꯁꯤꯡꯅ ꯇꯧꯖꯔꯛꯄ ꯅꯠꯆꯗꯦ꯫ ꯃꯌꯥꯝꯅ ꯁꯨꯝ ꯅꯨꯡꯁꯤꯕꯤꯕꯗꯒꯤ, ꯁꯞꯄꯣꯔꯠ ꯁꯨꯝ ꯇꯧꯔꯛꯄꯗꯒꯤ ꯃꯊꯪ ꯃꯊꯪ ꯁꯨꯝ ꯁꯤ ꯌꯧꯁꯤꯟꯖꯔꯛꯄꯅꯤ꯫ ꯑꯗꯨꯅ ꯃꯌꯥꯝ ꯁꯞꯄꯣꯔꯠ ꯇꯧꯕ ꯂꯦꯞꯄꯤꯅꯨ꯫ ꯁꯣꯝꯗ ꯑꯥꯔꯇꯤꯀꯜ ꯌꯥꯝ ꯂꯩꯔꯤ, ꯃꯁꯤ ꯃꯌꯥꯝꯁꯤꯁꯨ ꯑꯝꯇ ꯃꯤꯠꯌꯦꯡ ꯇꯥꯕꯤꯔꯝꯃꯣ꯫ ꯃꯌꯥꯝꯅ ꯁꯞꯄꯣꯔꯠ ꯇꯧꯔꯤ ꯃꯇꯤꯛ ꯑꯩꯁꯨ ꯑꯥꯔꯇꯤꯀꯜ ꯄꯨꯊꯣꯛꯄ ꯂꯦꯞꯄꯣꯏ꯫ ꯃꯊꯪ ꯃꯊꯪ ꯁꯨꯝ ꯑꯥꯔꯇꯤꯀꯜ ꯃꯇꯝꯒꯤ ꯑꯣꯏꯕ ꯑꯗꯨꯝ ꯄꯨꯊꯣꯛꯆꯔꯛꯀꯅꯤ꯫ ꯑꯗꯨꯅ ꯃꯌꯥꯝ ꯁꯞꯄꯣꯔꯠ ꯇꯧꯕꯤꯔꯝꯃꯣ꯫ ꯃꯌꯥꯝꯅ ꯁꯞꯄꯣꯔꯠꯁꯨ ꯁꯨꯝꯁꯨ ꯇꯧꯕꯤꯔꯛꯏ꯫ ꯑꯗꯨꯗꯒꯤ ꯃꯌꯥꯝ ꯀꯥꯔꯄꯦꯠꯁꯤꯁꯨ ꯌꯥꯝ ꯁ꯭ꯇꯣꯛ ꯌꯥꯝ ꯂꯥꯛꯆꯕꯗꯤ ꯅꯠꯆꯗꯦ꯫ ꯃꯣꯏꯁꯦ ꯆꯥꯏꯅꯥ ꯀꯥꯔꯄꯦꯠ ꯍꯥꯏꯅ ꯈꯪꯅꯕꯅꯤ꯫ ꯌꯥꯝ ꯁ꯭ꯇꯣꯛ ꯌꯥꯝꯗꯤ ꯂꯩꯖꯕ ꯅꯠꯆꯗꯦ, ꯑꯗꯨꯕꯨ ꯃꯌꯥꯝ ꯑꯄꯥꯝꯕ ꯌꯥꯎꯔꯗꯤ ꯑꯝꯇ ꯊꯣꯛꯄꯤꯔꯛꯑꯣ꯫ ꯚꯤꯗꯤꯑꯣ ꯑꯣꯏꯅ ꯌꯦꯡꯕꯒ ꯏꯁꯥꯅ ꯄꯥꯏꯔ ꯌꯦꯡꯕꯒ ꯌꯥꯝ ꯈꯦꯠꯅꯕꯅꯤ꯫ ꯑꯗꯨꯅ ꯃꯌꯥꯝꯗ ꯔꯤꯀ꯭ꯋꯦꯁ ꯍꯥꯏꯕꯨ ꯏꯁꯥꯅ ꯂꯥꯛꯑꯒ ꯄꯥꯏꯔꯒ ꯌꯦꯡꯕꯤꯕ, ꯃꯗꯨꯅ ꯈ꯭ꯋꯥꯏꯗꯒꯤ ꯐꯕꯅꯤ꯫ ꯑꯗꯨꯒ ꯌꯥꯝ ꯅꯨꯡꯉꯥꯏꯖꯕ ꯍꯥꯏꯕꯨ ꯃꯌꯥꯝꯅ ꯌꯨꯇ꯭ꯌꯨꯕ ꯌꯦꯡꯉ ꯂꯥꯛꯄꯅꯤ, ꯌꯨꯇ꯭ꯌꯨꯕ ꯌꯦꯡꯉ ꯂꯥꯛꯄꯅꯤ ꯍꯥꯏꯕꯁꯤꯗ ꯃꯁꯤꯗ ꯉꯥꯏꯔꯦ ꯑꯩꯅ ꯍꯔꯥꯎꯖꯕ ꯅꯨꯡꯉꯥꯏꯖꯕꯁꯦ꯫ ꯃꯌꯥꯝ ꯑꯗꯨꯅ ꯃꯌꯥꯝ ꯑꯝꯇ ꯂꯦꯡꯊꯣꯛꯄꯤꯔꯛꯑꯣ꯫ ꯃꯈꯟ ꯃꯈꯟꯒꯤ ꯑꯥꯏꯇꯦꯝ ꯃꯌꯥꯝ ꯑꯃ ꯊꯝꯖꯔꯦ꯫ ꯀꯌꯥꯅꯦꯕ ꯁꯦ? 700꯫ ꯁꯤ 850ꯗ꯫ ꯁꯦ? ꯁꯤꯅ 1,200꯫ ꯑꯗꯨ ꯃꯌꯥꯝ, ꯀꯩꯒꯨꯝꯕ ꯑꯩꯅ ꯉꯥꯡꯕ ꯁꯛꯄꯗ ꯑꯁꯣꯏ ꯑꯉꯥꯝ ꯌꯥꯎꯈꯤꯕ ꯇꯥꯔꯁꯨ ꯃꯌꯥꯝꯅ ꯉꯥꯛꯄꯤꯌꯨ꯫ ꯌꯥꯝ ꯍꯩꯁꯤꯡꯅ ꯇꯧꯖꯕ ꯅꯠꯆꯗꯦ꯫ ꯀꯁꯇꯃꯔꯁꯨ ꯂꯥꯛꯑ ꯂꯩ꯫ ꯑꯗꯣ ꯃꯌꯥꯝ, ꯉꯁꯤꯒꯤ ꯑꯣꯏꯅꯗꯤ ꯚꯤꯗꯤꯑꯣꯁꯦ ꯃꯇꯥꯡꯁꯤꯗ ꯑꯩ ꯂꯣꯏꯁꯤꯟꯖꯔꯒꯦ꯫ ꯃꯌꯥꯝꯕꯨ ꯑꯔꯣꯏꯕ ꯑꯣꯏꯅ ꯈꯨꯔꯨꯝꯖꯔꯤ꯫